Thaina matam amada machin yamna kanbi kabuk lekaubi mau ama leirame. Magi mapuroiba thomba asi yamna phingba nupa amasu oirame. Kabuk leina. Kaino khangde. Icha nupa nina asuk yamna lam henba makhut lengba sibu. Mapa siga chap hek mani. Asai pau chatluni mi ama mu khatnaraga changakani. Asai pau mu chatli khudingi khatnarakani. Amubina. Ibema. Nangi nupa do yum sida. Nangna nachin kanman badagi. Toina phubagi wani. Thaina ne. Mi au khudingi khatnaraktabani ko. Nangi na cha asina chunglam chadraga icha daga amuk taina dana. E. Da cha nupa asibu mi khatna deba. Ha hayo. Noktum nokchaningi. Nahanda natro. Khul mayam hubtana laamido. Laikagi chatpa phawa ningthina ngamdraba khura amuchawgi maya thudeklibagi lahan sanabado. Ho adudi ne phunaba kaude. Phunaba haibadudi mina su phurakani. Adudi ichana hanubadu phurubani kaino. E. Nacha nupa se ima lawjani ne. Makok ase yadeba. Imagi ngauri phairi tawbagi ido nacha nupa se chele. Is aibu ngauri phairi kaina. Hai chintibi nang na kayam pharadana ha nang khang icha nupa handa halakisan phuda hange ba yengo aina haidra di kaino tawi haibine ima dagi ni ne aine na phai aina haisini khul pumbana khangnara ba wafamni aduga ne nacha nupa laklaga phuhange hairibado hatke ga hatokhalo nakhoine yumisida leibada ne aisi ware hati hadaloi nongmagi khara khai duna phuhange Nang halalaga icha se mi hatpa mukta hange haibiribro. Fattabisidi. Imaro airo phatchisiba. Migidi macha mamo khatnabada. Mama pana khatnadanaba na silli. Adubu imadi nacha namo khatnanaba sinbada wajara potni ne. Hai. Khara khatnadradi kamaina yum panba ngamdoino. Aduna ne khatna halibani. Mamangda leiriba nataiga na jega sina. Aina phane insilasu khanau haibase sugya ya khidrabani icha nupani na nupina ngambo oini hek tawradana migi machadi maraibak phaida aigi laibak sinane kari laibak no khangdeba se nupa phataba amade hek thungludana ne loirabani punsi se pungloi loirabani kari aigi ichabu phatte kaina ibema kalibana chin khukanduga namai khuning muk sangbaduga nawa naiba khangoidabada icha sina lobiribase Naraibak to phadabani ne he. Nacha nupa asnadi yam phajabani na. Muwaw hek wawradan. Iroina komda layoluraga kakhalakpa hek male. Mama lawdana. Hai. Mana thokpa ngangamaga changkhre ne he. Hai, ngaikho. Nang haisu haibani ko. Aigi icha nupa asisu thibani. Thigraba icha sibu. Aibu manba jalane. Tompok na. Ibo, akui madi. Kadom dagino nang amo ha. Nangi nama machin kanbi adubu. Aina sena bro ha. Ibo, nang nushide. Imada thina ngangi. Is, haire ne. Mama sini insilabani na. Yam nushide ko nang di. Na sak ta aduga. Nanatun ipat ladana. Mo liba imot kumot aduga. Chalo he. Migi mamangda ibo kaina kawdo kanu. Ikai ne. Isuni ga haizaning di. Phajari ibokti. Namaine kaina haibi akhuiba mal doglakpadasu hingchabe mal imabok na so hai ibok se yam ki yena hairam ni khangi madugi maw ahan du masu miwa ngangnabadi pamjakhrap kari thoena icha nupa aphaba sida leijabagi nungai jari bani haibase madi khangamoiba ibo aduga nangse nabuk yam phatte pabada haijilaga imada adum phohalisisu bajina sawbani Kariya, adudi ne, nama asina machin kanbagi khangaba, nangi namagi machin khukana se, khulasida mamu machin kanba nupidi ne, amitta leiramo. Ibo, nangna imada sungangi do, hore numidang chak chabada ngaro hapalwe. Hapta hapakanu nang sune, nangak sampauba, phomhange napada haidoga. Adudi iboksu nahamuke dumaina bazida taktoga lichaina kalhange. Is Nadi nabanida. Aina icha nupa atombaga mawa atombiga khana hanbagi. Icha nupa ahal na kankibali chaido. Hai. Nang hek haido aba. Aina kaidogi yung.
ꯅꯪꯅ ꯇꯨꯝꯃꯤꯉꯩꯗꯅꯦ ꯃꯣꯟꯅ ꯅꯝꯂꯒ ꯍꯥꯠꯀꯗꯕꯅꯤ ꯏꯕꯣ ꯅꯪ ꯍꯤꯡꯆꯥꯕꯤꯔꯣ ꯏꯄꯨꯁꯨ ꯅꯪꯅ ꯑꯗꯨꯃꯥꯏꯅ ꯍꯥꯠꯄꯩꯔꯥ ꯑꯗꯣ ꯄꯥꯕꯨꯁꯨ ꯑꯝꯇ ꯍꯥꯠꯂꯣ ꯏꯃꯥꯗ ꯑꯗꯨꯝ ꯐꯨꯏ ꯑꯩꯒꯤ ꯅꯨꯄꯥ ꯑꯐꯕꯗꯨꯕꯨ ꯑꯩꯅ ꯀꯔꯤꯒꯤ ꯍꯥꯠꯇꯣꯏꯕ ꯍꯥ ꯃꯇꯣꯝꯗ ꯁꯤꯖꯅꯤꯡꯉꯦ ꯍꯥꯏꯗꯨꯅ ꯁꯤꯖꯈꯤꯕꯅꯤ ꯑꯗꯨꯒ ꯏꯆꯥ ꯅꯨꯄꯥꯗꯤ ꯍꯥꯠꯂꯣꯏ ꯑꯩꯅ ꯍꯥꯠꯀꯗꯧꯔꯤꯕꯗꯤꯅꯦ ꯅꯃꯥ ꯅꯆꯥ ꯑꯁꯤꯅꯤ ꯐꯠꯇꯕꯤ ꯍꯅꯨꯕꯤ ꯑꯩꯅ ꯍꯌꯦꯡ ꯆꯥꯎꯔꯒꯅꯦ ꯅꯪ ꯅꯨꯃꯤꯠ ꯈꯨꯗꯤꯡꯒꯤ ꯐꯨꯅꯤ ꯃꯊꯪꯒꯤ ꯅꯨꯃꯤꯠꯇꯅꯤ ꯑꯃꯨꯕꯤꯅ ꯀꯕꯣꯛꯂꯩꯒ ꯀꯟꯅ ꯈꯠꯅꯔꯤ ꯊꯣꯝꯕꯅ ꯏꯃꯥ ꯌꯥꯔꯦ ꯀꯩꯗꯧꯔꯒꯦ ꯄꯨꯡꯉꯥꯡꯗ ꯉꯥꯡꯉꯤ ꯇꯥꯅꯤꯡꯗꯦꯀꯣ ꯅꯨꯄꯤ ꯅꯪꯁꯨ ꯅꯆꯤꯟ ꯌꯥꯝꯅ ꯀꯟꯒꯅꯨ ꯀꯟꯗ꯭ꯔꯕꯗꯤ ꯀꯩꯅꯣ ꯅꯈꯣꯏ ꯅꯃꯥ ꯑꯁꯤꯅ ꯉꯥꯡꯂꯛꯂꯤꯕꯁꯦ ꯅꯪ ꯀꯩ ꯍꯥꯏꯒꯦ ꯅꯨꯃꯤꯠ ꯈꯨꯗꯤꯡꯒꯤ ꯈꯠꯅꯕ ꯍꯧꯕꯁꯤꯕꯨ ꯅꯪꯅ ꯑꯩꯉꯣꯟꯗ ꯅꯨꯃꯤꯠ ꯈꯨꯗꯤꯡꯒꯤ ꯐꯨꯕ ꯅꯠꯇ꯭ꯔꯣ ꯕꯅꯤ ꯏꯇꯩꯃꯒ ꯇꯥꯆꯧꯒꯁꯤ ꯅꯣꯡꯃꯗ ꯈꯠꯅꯕ꯭ꯔꯕ 이따이디 이마나 빠우땀러버수 이제대 너무도 부브라 낭디 힝짜바 강어바 하이 톰바 낭 하우직 파우바 나투더 푸드리바라 이뚜디 라이라드네 이마오이는 푸걸라까니고 까리에 나투 미짱짱아가 나마 아이고 푸니 하이바 하이 땅카이시바우 누피는 엄바우 낭수 나야ambasi가 마나리네 하 이마 낭나수감는 파트리버스부 까리기노 하 미웃비 하누비 낭다 레이저디 에코이세 누하이나 발하우라다바니 예 캉브레도 낭 아이나 부르이네 더부시 헥다 야답 아이오마 시레 힝자바 낭수 나마기 마자니나 차백만에 팟데네 하하 깔락돔 벨리 마망롬다 이자누바다 까리까리 카라무 인슬루키게 이마기 톰바 나두도 카라카라 티나 부고 나이 할바니 누바 아이수미네 낭나 이세 까이니네 칸게 나진 도간그네 아이네 너무다 좀 하이바나 좀 하 허직수 푸르디 꼭도 나진도 좀 콤메바 나때네 낭아가 보고 마이 콤모이도이노 낭부기네 콤미시 강아바 푸르카노 나이 하이바 아이슈네 낭나 콤밍에 아동 푸니 아이슈네 낭나 푸리카에 아동 콤니 아도 오이러버니 낭 나진도 도가이바 따레다나 솜다 마자누바 하기 юм다네 타바나 누바 나코이나 마세 amuk lai to masina ne phanungai gi wadi amata hairoi macha mamau khatnanaba wa ngakani yare kai doragi nupi ngangni ngangjasanu aikhoina tabi jogal wiri kai doragi asom dasu nanau nupa mamaning basina madu se kana phuri male khamuge hairaba su kire makhoi khatnaba khamba nahamuksu nakhoi gi nanau nupa phajaba asina matuda kinna thinbada aigi na khanga sida oina thilaktana ne hojik phawba tongthoklaga leiribani ꯈꯪꯗꯦꯗ ꯇꯟꯕꯨ ꯇꯜꯂꯦ ꯑꯩꯗꯤ ꯑꯩꯈꯣꯏ ꯊꯣꯡꯕꯁꯤꯅ ꯃꯔꯣꯜ ꯑꯃ ꯐꯤꯡꯕꯅꯤ ꯀꯕꯣꯛꯂꯩꯁꯤꯁꯨ ꯃꯆꯤꯟꯗꯤ ꯍꯥꯏꯐꯦꯠ ꯀꯜꯂꯤ ꯃꯈꯣꯏ ꯏꯃꯨꯡ ꯈꯠꯅꯕꯁꯦ ꯃꯇꯣꯝꯗ ꯈꯠꯅꯕꯒ ꯆꯞ ꯃꯥꯟꯅꯩ ꯃꯥꯒꯤ ꯃꯈꯣꯜ ꯉꯥꯛꯇꯅꯤ ꯇꯥꯔꯤꯕꯁꯦ ꯏꯃꯥ ꯅꯪ ꯑꯃꯨꯛ ꯂꯥꯛꯑꯕꯣ ꯑꯩꯈꯣꯏ ꯊꯣꯡꯕꯅ ꯃꯇꯨꯁꯦ ꯐꯨꯔꯤ ꯃꯌꯥꯝꯁꯦ ꯈꯥꯝꯃꯨꯒꯦꯗꯤ ꯍꯥꯏꯗ꯭ꯔꯗꯅ ꯁꯤꯗ ꯑꯃꯨꯛ ꯂꯥꯛꯏꯁꯤꯕꯨ ꯀꯔꯤꯒꯤꯅꯣ ꯍꯥꯏ ꯆꯥꯎꯊꯣꯏ ꯅꯪꯒꯤ ꯅꯇꯨ ꯑꯁꯤꯅ ꯑꯩꯉꯣꯟꯗ ꯉꯥꯡꯂꯤꯕꯁꯦ ꯀꯔꯤꯅꯣ ꯍꯥ 나나도 다다브로 낭무 까리노 하이바니다 이마 아이기 누비나 하이세 좀줘 나마 아이시 미톱니네 하 나두부 티라바디 나두어시나 마루네바 이마 락보도 춤나 락보 오이라바디 아이코이소 하라우가다바 아두디 나테 이마디 나자누파싱아세 마두 푸나나바 인신바 왕악다 하이니 나자누파시나다부 아이 눅시만바기 아이곤다 푸다바기 와니 이마기 짱토에 아이는 난가 오이러바 낭기 누비 아시나 나마 아이곤다 ꯉꯥꯡꯂꯤꯕꯁꯦ ꯑꯁꯨꯃꯥꯏꯅ 이마다 ꯉꯥꯡꯕ ꯌꯥꯕ꯭ꯔꯥ ꯍꯥꯏꯗꯅ ꯃꯈꯧꯔꯤ ꯑꯁꯦ ꯃꯦꯠꯂꯗꯕꯅꯤ ꯅꯨꯄꯥ ꯊꯣꯛꯇꯕ ꯅꯨꯄꯤꯅ ꯉꯝꯕ ꯏꯆꯥꯁꯤꯕꯨ ꯀꯔꯤꯅꯣꯗ ꯑꯗꯣ ꯑꯩꯗꯤ ꯏꯃꯥ ꯅꯠꯇ꯭ꯔꯕꯅꯤꯅ ꯑꯩꯒꯤ ꯅꯨꯄꯤ ꯑꯁꯦ ꯁꯨꯡꯐꯨ ꯍꯦꯛ ꯐꯨꯔꯣꯏ ꯑꯣ ꯐꯨꯔꯨꯅꯨ ꯅꯇꯨ ꯃꯤꯋꯥ ꯉꯥꯡꯕꯤꯁꯦ ꯃꯥꯅ ꯉꯝꯂꯤꯕꯕꯨ ꯑꯩꯁꯦ ꯃꯤꯒꯤ ꯃꯇꯩ ꯃꯅꯥꯎ ꯈꯠꯅꯍꯟꯅꯅꯕ ꯁꯤꯜꯂꯤ ꯑꯗꯨ ꯑꯗꯥ ꯂꯩꯀꯥꯏꯒ ꯀꯣꯏꯆꯠ ꯆꯠꯇꯅ ꯍꯥꯏꯕ ꯃꯥꯜꯂꯦꯅꯦ ꯏꯃꯥ ꯑꯗꯨꯗꯤ ꯑꯆꯨꯝꯕ ꯍꯥꯏꯕꯅꯤ ꯀꯩꯅꯣ ꯏꯃꯥꯅ ꯉꯥꯡꯂꯤꯕ ꯋꯥ ꯃꯌꯥꯝ ꯑꯗꯣ ꯃꯤ ꯈꯠꯅꯅꯕ ꯉꯥꯛꯇꯅꯤ ꯅꯠꯇꯦ ꯏꯃꯥꯕꯨ ꯅꯆꯥꯅꯃꯧꯒꯤ ꯌꯨꯝꯕꯥꯟꯅ ꯀꯥꯡꯈꯣꯡ ꯆꯥꯏꯔꯒ ꯀꯔꯤꯕꯨ ꯅꯨꯡꯉꯥꯏꯒꯦ ꯈꯨꯜꯂꯤꯀꯥꯏ ꯃꯃꯥꯡꯗ ꯏꯀꯥꯏꯗ꯭ꯔꯣ ꯅꯤꯅꯤꯗ ꯀꯥꯡꯗꯕ ꯃꯈꯩ ꯅꯆꯥꯅꯃꯧ ꯈꯠꯅꯍꯜꯂꯤꯁꯤꯕꯣ ꯍꯩ ꯅꯪꯒꯤ ꯅꯊꯧ ꯀꯔꯤ ꯂꯩ ꯍꯥ ꯅꯪꯒꯤꯁꯦ ꯑꯩꯉꯣꯟꯗ ꯇꯥꯛꯏꯕ ꯀꯥꯏꯗꯨꯔꯣ ꯃꯥꯅꯦ ꯏꯃꯥꯅ ꯈꯪꯗ꯭ꯔꯕꯅꯤꯅ ꯅꯃꯧꯅ ꯇꯥꯛꯆꯕ ꯇꯥꯔꯦ ꯅꯨꯃꯤꯠ ꯈꯨꯗꯤꯡꯒꯤ ꯈꯠꯅꯕ ꯏꯃꯨꯡ ꯑꯁꯦ ꯃꯤ ꯀꯅꯥꯅꯕꯨ ꯎꯁꯤꯠꯄꯤꯗꯣꯏꯅꯣ ꯑꯗꯣ ꯏꯃꯥꯗꯤ ꯍꯟꯅꯨꯔꯕꯁꯨ ꯈꯪꯗꯕ ꯃꯥꯜꯂꯤ ꯍꯩ ꯉꯔꯥꯡꯒꯤ ꯉꯥꯈꯥ
ꯅꯪꯅ ꯑꯩꯉꯣꯟꯗ ꯑꯈꯪ ꯑꯍꯩ ꯁꯥꯔꯒ ꯇꯥꯛꯀꯗꯕ ꯅꯠꯇꯦ ꯉꯥꯈꯥꯅ ꯉꯥꯔꯦꯜ ꯍꯧꯔꯅꯨ ꯑꯩꯁꯦ ꯅꯪꯒꯤ ꯅꯋꯥ ꯑꯁꯤꯕꯨ ꯄꯣꯛꯂꯤꯕ ꯃꯃꯥꯅꯤꯅꯦꯍꯦ 이와 ꯑꯁꯤꯕꯨ ꯄꯣꯛꯄꯤꯕ ꯏꯃꯥ ꯑꯣꯏꯕꯒꯤꯅꯤ ꯍꯧꯖꯤꯛ ꯏꯃꯥꯅ ꯁ꯭ꯋꯥꯏꯗ ꯐꯝꯂꯒ ꯂꯩꯕ ꯐꯪꯂꯤꯕꯁꯦ ꯅꯠꯇ꯭ꯔꯕꯗꯤ ꯉꯁꯥꯏꯅ ꯊꯣꯡꯒꯥꯜ ꯌꯧꯔꯛꯄꯗ ꯇꯥꯟꯊꯣꯛꯑꯝꯒꯗꯕꯅꯤ ꯈꯪꯉꯕ ꯍꯩ ꯆꯥꯎꯊꯣꯛꯑꯦ ꯅꯪ ꯅꯅꯥꯗꯨꯕꯨ ꯄꯪꯂꯕ꯭ꯔꯣ ꯍꯥ ꯅꯇꯨꯁꯤꯅ ꯉꯥꯡꯂꯤꯕ ꯃꯌꯥꯝꯁꯤꯕꯨ ꯅꯪꯕꯨ ꯅꯠꯇꯦ ꯅꯪꯕꯨ ꯀꯔꯤꯃꯠꯇ ꯇꯥꯗ꯭ꯔꯕ ꯍꯥꯏꯃꯤ ꯅꯪꯕꯣ ꯏꯃꯥ ꯇꯥꯔꯒ ꯑꯩ ꯀꯩꯗꯧ ꯍꯥꯏꯅꯣ ꯀꯩꯅꯣ ꯃꯤ ꯑꯆꯨꯝꯕ ꯍꯥꯏꯕꯁꯤꯕꯣ ꯑꯩꯅ ꯆꯦꯟꯁꯤꯜꯂꯒ ꯐꯨꯔꯨꯕ ꯌꯥꯔꯤꯕ꯭ꯔꯕ ꯏꯆꯥ ꯅꯨꯄꯥ ꯑꯇꯣꯝꯕ ꯁꯤꯗꯅꯤ ꯃꯃꯥ ꯅꯤꯡꯕ ꯅꯨꯄꯥ ꯊꯣꯛꯄ ꯅꯪꯗꯤꯅꯦ ꯅꯇꯨ ꯀꯤꯕ ꯅꯨꯄꯥꯅꯤ ꯅꯇꯨ ꯑꯁꯤꯅ ꯅꯃꯥ ꯑꯩꯉꯣꯟꯗ ꯐꯨ ꯀꯥꯏꯅ ꯍꯥꯏꯔꯗꯤ ꯅꯪ ꯐꯨꯅꯤꯅꯦ ꯍꯥ ꯍꯣꯏ ꯏꯃꯥ ꯑꯗꯨ ꯋꯥꯗꯨꯕꯨꯗꯤ ꯈꯟꯅꯕ ꯌꯥꯏ ꯏꯃꯥꯒꯤ ꯃꯑꯣꯡꯁꯤꯒ ꯍꯥꯏꯔꯨꯔꯗꯤ ꯌꯥꯝ ꯐꯨꯕꯗꯤ ꯌꯥꯔꯕꯅꯤ ꯑꯗꯣ ꯏꯃꯥꯅꯤꯅ ꯈꯥꯡꯕꯒꯤ ꯋꯥꯅꯤ ꯑꯗꯨ ꯏꯃꯥ ꯅꯪ ꯍꯟꯗꯛꯇꯤ ꯈꯔ ꯆꯦꯛꯁꯤꯜꯂꯣ ꯈꯠꯅ ꯆꯩꯅꯁꯤꯅ ꯁꯨꯝ ꯇꯣꯏꯁꯤꯜꯂꯛꯑꯗꯤ ꯅꯃꯧ ꯑꯇꯣꯝꯕꯤꯅ ꯃꯃꯥ ꯅꯤꯡꯕ ꯅꯆꯥ ꯑꯇꯣꯝꯕ ꯂꯩꯇ꯭ꯔꯤꯉꯩꯗ ꯍꯥꯠꯄꯤꯈꯤꯕꯁꯨ ꯀꯅꯥꯅ ꯈꯪꯕꯅꯣ ꯁꯤꯗꯅꯦ ꯑꯩꯅ ꯅꯈꯣꯏ ꯌꯨꯝꯁꯤꯗ ꯁꯨꯛꯂꯥꯛ ꯍꯤꯡꯂꯛꯅꯤꯡꯗ꯭ꯔꯤꯕꯁꯦ ꯅꯇꯨꯅꯤꯅ ꯁꯛꯇꯥ ꯑꯁꯤꯒ ꯊꯤꯅ ꯃꯔꯣꯜ ꯑꯃ ꯊꯤꯔꯤꯕ ꯃꯤꯋꯥ ꯉꯥꯡꯅꯕꯅ ꯀꯜꯂꯤꯕ ꯍꯣ ꯑꯩꯈꯣꯏꯗꯤꯅꯦ ꯃꯤꯋꯥ ꯉꯥꯡꯂꯕꯁꯨ ꯑꯇꯧꯕꯗꯨꯗꯪ ꯇꯧꯋꯦ ꯍꯥꯏꯖꯕꯅꯤ ꯏꯃꯥꯗꯧꯅ ꯇꯧꯗꯕ ꯋꯥ ꯃꯌꯥꯝ ꯑꯃ ꯇꯝꯁꯤꯜꯂꯒ ꯃꯤ ꯈꯠꯅꯅꯕ ꯁꯤꯟꯕꯗꯨꯗꯤ ꯇꯧꯖꯗꯕꯗꯣ ꯆꯥꯎꯊꯣꯏ ꯅꯪꯒꯤ ꯅꯨꯄꯤ ꯑꯁꯦ ꯅꯪꯅ ꯐꯨꯗ꯭ꯔꯕꯗꯤ ꯑꯩꯅ ꯁꯣꯏꯗꯅ ꯐꯨꯔꯅꯤꯃ ꯏꯃꯥ ꯑꯩꯒꯤ ꯅꯨꯄꯤꯁꯤꯗꯤ ꯅꯍꯥꯅꯤ ꯆꯥꯛꯀꯁꯦ ꯄꯨꯈꯝ 2-3 ꯆꯥꯕꯅꯤ ꯑꯗꯨꯒ ꯏꯃꯥꯗꯤ ꯍꯅꯨꯕꯤꯅꯤ ꯏꯃꯥꯅ ꯆꯥꯔꯗꯤ ꯄꯨꯈꯝ 1 ꯃꯉꯥꯏ ꯑꯗꯣ ꯏꯃꯥꯅ ꯐꯨꯅꯒꯦ ꯍꯥꯏꯔꯗꯤꯅꯦ ꯅꯆꯥꯒꯤꯗꯤ ꯀꯩꯁꯨ ꯍꯥꯏꯖꯔꯣꯏ ꯍꯩ ꯆꯟꯗꯥꯟ ꯅꯪꯒꯤꯁꯦ ꯅꯇꯨ ꯑꯁꯤꯗ ꯑꯩꯕꯨ ꯐꯨꯍꯟꯅꯤꯡꯕꯒꯤ ꯋꯥꯅꯤꯅꯦ ꯍꯥ ꯃꯃꯥ ꯃꯄꯥꯗꯒꯤ ꯃꯇꯨꯅ ꯍꯦꯟꯕ ꯃꯆꯥ ꯅꯪꯕꯨ ꯅꯪꯅꯦ ꯅꯪꯗ ꯂꯝꯁꯤ ꯁꯤꯔꯨꯍꯦ ꯏꯃꯥ ꯑꯣꯏꯅ ꯍꯦꯛ ꯁꯤꯌꯨ ꯇꯦꯅꯦ ꯀꯔꯤ ꯋꯥꯉꯥꯡ ꯁꯉꯥꯡꯅꯣ ꯅꯆꯥꯅꯨꯄꯥꯗꯕꯨ ꯑꯗꯨꯒꯤ ꯋꯥꯗꯨꯕꯨ ꯀꯅꯥꯅ ꯉꯥꯡꯅꯒꯦ ꯍꯥꯏꯕꯅꯤꯗ ꯏꯃꯥ ꯅꯪꯒꯤ ꯋꯥꯉꯥꯡ ꯁꯉꯥꯡꯗꯨꯗꯤꯅꯦ ꯃꯤ ꯑꯃꯇꯒ ꯇꯤꯟꯅꯕ ꯌꯥꯔꯣꯏꯗ ꯑꯗꯨꯅꯅꯤ ꯏꯃꯥꯅ ꯃꯤ ꯑꯃꯇꯒ ꯇꯤꯟꯅꯕ ꯌꯥꯗ꯭ꯔꯤꯗꯣ ꯍꯩ ꯃꯅꯦꯝꯗꯒꯤ ꯉꯝꯕꯤ ꯃꯧꯇꯧ ꯉꯝꯕꯤ ꯆꯤꯟꯊꯤꯕꯤ ꯑꯩꯒꯤ ꯏꯆꯥꯗ ꯍꯥꯏꯖꯕ ꯅꯪꯉꯣꯟꯗ ꯍꯥꯏꯕ ꯅꯠꯇꯦ ꯅꯪ ꯀꯩꯁꯨ ꯈꯨꯝꯃꯣ ꯍꯥꯏꯗꯦꯅꯦꯍꯦ ꯍꯣ ꯅꯪꯒꯤ ꯅꯆꯥꯅꯨꯄꯥ ꯑꯣꯏꯖꯔꯕꯁꯨꯅꯦ ꯍꯧꯖꯤꯛꯇꯤ ꯑꯩꯒꯤ ꯅꯨꯄꯥ ꯈꯪꯉꯦꯗꯅ ꯑꯩꯒꯤ ꯅꯨꯄꯥ ꯑꯣꯏꯔꯕ ꯑꯗꯨꯅꯅꯦ ꯏꯃꯥꯅ ꯍꯥꯏꯅꯤꯡꯕ ꯍꯥꯏꯕ ꯌꯥꯔꯔꯣꯏ ꯅꯣꯡꯃꯁꯨ ꯀꯕꯣꯛꯂꯩ ꯑꯃꯗꯤ ꯊꯕꯥ ꯃꯈꯣꯏ ꯃꯆꯤꯟ ꯃꯅꯥꯎ ꯑꯅꯤ ꯋꯥꯔꯤ ꯁꯥꯔꯤ ꯊꯕꯥꯅ ꯀꯕꯣꯛꯂꯩ ꯅꯈꯣꯏꯅ ꯈꯠꯅꯕꯗꯣ ꯈꯔꯁꯨ ꯇꯣꯛ ꯃꯤꯒꯤ ꯃꯃꯥꯡꯗ ꯏꯀꯥꯏꯗ꯭ꯔꯣ ꯅꯣꯏꯕꯣ ꯂꯩꯀꯥꯏꯅ ꯐꯖꯅ ꯑꯃꯇ ꯉꯥꯡꯅꯔꯝꯃꯔꯣꯏꯅꯦ ꯏꯆꯦ ꯑꯩꯅ ꯍꯦꯟꯅ ꯈꯠꯅꯅꯤꯡꯕ ꯅꯠꯇꯦꯗ ꯅꯅꯥꯎ ꯅꯨꯄꯥ ꯎꯕ ꯌꯥꯗꯦ ꯏꯃꯥꯁꯤꯅ ꯄꯥꯎ ꯑꯃꯃꯨꯛ ꯇꯝꯁꯤꯅꯤ ꯑꯃꯃꯨꯛ ꯇꯝꯁꯤꯅꯤ ꯅꯅꯥꯎ ꯅꯨꯄꯥꯅꯤꯅ ꯇꯧꯔꯤꯁꯤꯅ ꯃꯔꯣꯜ ꯑꯃ ꯋꯥ ꯑꯝꯇꯅꯦꯅ ꯇꯥꯅ ꯉꯥꯡꯅꯕ ꯌꯥꯗꯦ ꯄꯛꯁꯥꯎꯗ ꯁꯥꯎꯔꯒ ꯃꯈꯨꯠꯁꯦ ꯍꯦꯛꯇ ꯌꯥꯎꯔꯛꯀꯅꯤ ꯑꯩꯈꯣꯏ ꯏꯃꯥꯁꯦ ꯐꯅꯁꯨ ꯍꯅꯨꯔꯤ ꯃꯆꯥ ꯃꯃꯧ ꯈꯠꯅꯔꯒ ꯃꯥ ꯀꯔꯤ ꯅꯨꯡꯉꯥꯏꯔꯤꯅꯣ ꯈꯪꯗꯦ ꯑꯗꯨꯝ ꯃꯆꯥꯅꯨꯄꯥꯁꯤꯡ ꯑꯁꯤꯗ ꯀꯛ ꯉꯥꯡꯗꯨꯅ ꯂꯩꯅꯤꯕ ꯑꯗꯣ ꯏꯆꯦ ꯏꯃꯥꯅ ꯐꯅ ꯑꯗꯨꯝꯅ ꯇꯧꯔꯁꯨ ꯏꯊꯩꯗꯤ ꯏꯃꯥꯒꯤ ꯃꯑꯣꯡ ꯅꯤꯡꯊꯤꯅ ꯈꯪꯕꯅꯤꯅ ꯏꯆꯦꯗ ꯅꯣꯡꯃꯗ ꯀꯩꯁꯨ ꯍꯥꯏꯗꯦ ꯑꯗꯣ ꯅꯣꯏ ꯅꯅꯥꯎ ꯅꯨꯄꯥꯁꯤꯗꯤ ꯁꯨꯛꯌꯥ ꯌꯥꯗꯦꯗ ꯍꯣ ꯑꯩꯗꯤꯅꯦ ꯑꯩꯈꯣꯏ ꯏꯃꯥꯁꯦ ꯋꯥꯈꯜ ꯇꯥꯔꯛꯅꯕ ꯑꯃꯨꯛꯇꯪꯗꯤ ꯋꯥꯔꯛꯅꯤꯡꯉꯤ ꯃꯥꯁꯦ ꯏꯈꯥꯒꯤ ꯑꯉꯥꯡꯒ ꯑꯣꯏꯔꯝꯂꯕꯗꯤ ꯈꯪꯒꯗꯕꯅꯤ ꯑꯩꯁꯨ ꯏꯃꯥꯁꯦ ꯏꯈꯥꯒꯤ ꯑꯉꯥꯡ ꯑꯣꯏꯔꯝꯂꯕꯗꯤ ꯅꯨꯡꯉꯥꯏꯅꯤ ꯍꯥꯏꯗꯅ ꯈꯜꯂꯝꯂꯤꯕꯅꯤ ꯏꯆꯦ ꯁꯥꯎꯅꯤꯡꯕ ꯍꯥꯏꯕꯕꯨ ꯄ꯭ꯔꯣꯛ ꯄ꯭ꯔꯣꯛ ꯍꯦꯛ ꯆꯥꯛꯄ ꯁꯤꯗꯅꯦ ꯃꯆꯥꯅꯨꯄꯥ ꯑꯁꯤꯅ ꯃꯃꯥꯒꯤ ꯃꯑꯣꯡꯁꯦ ꯈꯔꯗꯤ ꯈꯪꯖꯤꯟꯕ ꯐꯕꯅꯤ ꯑꯁꯦꯡꯕ ꯑꯩꯈꯣꯏ ꯊꯣꯝꯕꯁꯤꯁꯨꯅꯦ ꯑꯣꯟꯊꯣꯛꯅ ꯐꯤꯡꯈ꯭ꯔꯦ ꯃꯁꯤꯃꯁꯨ ꯀꯃꯥꯏꯅꯕꯨ ꯇꯧꯕꯅꯣ ꯈꯪꯗꯦ ꯋꯥꯁꯦ ꯉꯥꯡꯕ ꯁꯨꯛꯂꯣꯏ ꯂꯣꯏꯗ꯭ꯔꯤꯉꯩꯗꯒꯤꯅꯤ ꯃꯈꯨꯠ ꯑꯁꯤꯅ ꯇꯧꯁꯤꯟꯈꯤꯕꯅ ꯍꯦꯛꯇ ꯍꯥꯜꯂꯦꯕ ꯏꯆꯦ ꯅꯅꯥꯎ ꯅꯨꯄꯥꯒꯤ ꯃꯑꯣꯡꯁꯦ ꯏꯆꯥ ꯅꯨꯄꯥꯗ ꯆꯞ ꯆꯥꯅ ꯂꯧꯔꯤ ꯏꯃꯥꯁꯤꯅꯅꯦ ꯃꯗꯨ ꯍꯥꯏꯕꯗ ꯁꯥꯎꯔꯤ ꯑꯩꯕꯨꯗꯤ ꯐꯔꯤ ꯅꯨꯡꯁꯤꯗ꯭ꯔꯕꯁꯨ ꯃꯈꯣꯏꯒꯤ ꯏ ꯑꯣꯏꯔꯤꯕ ꯃꯆꯥꯅꯨꯄꯥ ꯑꯁꯤꯅ ꯄꯣꯛꯂꯤꯕ ꯃꯁꯨ ꯑꯁꯤꯕꯨ ꯅꯨꯡꯁꯤꯕ ꯉꯝꯗꯦ ꯁꯣꯝꯗ ꯑꯃꯨꯕꯤꯅ ꯍꯩ ꯊꯣꯝꯕ ꯇꯥꯔꯕ꯭ꯔꯥ ꯅꯪꯕꯣ ꯊꯣꯝꯕ ꯅꯅꯥꯗꯨ ꯇꯥꯗ꯭ꯔꯣ ꯀꯩꯅꯣ ꯏꯃꯥ ꯀꯔꯤ ꯑꯃꯨꯛ ꯍꯥꯏꯗꯧꯔꯒꯦ ꯇꯨ ꯎꯔꯕ ꯌꯦꯡꯉꯨ ꯍꯤꯡꯒꯣꯜ ꯃꯇꯣꯟꯁꯤꯗ ꯐꯝꯂꯒ ꯅꯪꯒꯤ ꯅꯨꯄꯤ ꯑꯁꯤꯒ ꯅꯇꯩꯃ ꯃꯅꯦꯝ ꯄꯤꯖꯅꯤꯡꯗꯕꯤ ꯃꯋꯥꯗꯒꯤ ꯉꯝꯕꯤ ꯑꯁꯤꯒ ꯑꯩꯒꯤ ꯃꯔꯝꯗ ꯖꯨ ꯖꯨ ꯋꯥꯔꯤ ꯁꯥꯟꯅꯔꯤꯕꯁꯦ ꯅꯇꯨꯁꯦ ꯑꯝꯇ ꯐꯨꯔꯨꯁꯨ ꯆꯠꯂꯣ ꯀꯔꯤꯅꯣꯗ ꯏꯃꯥ ꯑꯇꯣꯞꯄ ꯃꯤꯒꯁꯨ ꯅꯠꯇꯦ ꯏꯇꯩꯃꯒ ꯋꯥꯔꯤ ꯁꯥꯕꯁꯤꯕꯨ ꯑꯩ ꯀꯃꯥꯏꯅ ꯐꯨꯔꯨꯗꯣꯏꯅꯣ ꯏꯃꯥꯁꯨ ꯐꯠꯇꯕꯅꯤꯅ ꯏꯃꯥꯒꯤ ꯋꯥꯔꯤꯗ ꯁꯥꯕꯣꯏ ꯅꯤꯡꯂꯤꯕ ꯀꯩꯅꯣ ꯀꯔꯤ
Natu asina phatriba asidi nang khangdaba ha nupinina machin machin kalliba isau langliba lekai asida leiriba mau amat ma dongna tawdini hi bungo adubudi lekai asida leiriba manempo amata ima dongna tawdida haima karino ngarang da igi michang changamba ichasina ngasina matugi michang changkhriba asiba oh semjin khre ichase mahat tau ngambi nupi asina semjin khriba taning de dai ma aina aigi nupi phubadi imana phu haibagi phubanati machin ganbagi phubani hai mau kabok lei thaba nakhoi ani miwa ngangnari bro khangni ne kaino ima huralaga laaga wari tari ro hurandrasu dum phongna taba yabaduda sakta siga yengning kabok le ai change he is mana ngamna ba machin si khara thiram mi hairaga changkhrini he hey kabok le haibi sagol maida panbi nakhoi miwa ngangnari banatro ha ho ai khoina sananing ba wari sanani imagi na thau kaisu laite karigi laitani ha nakhoina aigi miwa ngangnaraga aina ithau laite haiduna tumina dum taraga legadro o taningaga taw taningdraga to imana tawdaba amatta aikhoina haide atauba singa do tawwi haiduna masidabu karida saumningai legi ima haugrene mo masinu pisi machin ganbise ai saure khanbase hekta yadab hai thomba na tu ase phurala padrane nangbo yam thuna launi he hanubi phatabi kaigino nangna sukyamna phatrisiba ima nang hayeng ne siramdai matam yora akanda aidi hannaga mata yengwai haisini nang ne nang sungeng yengwai haisini nang is nok tum nok chaningi mama ningba ija leiri sidi ha hayo ngasi phawbada aidi tokro ichena yumsida hek lakpa numit adudagi imagi mama ningba na ja sina thongba chak chara amata chabirabro ho adudi ne aina thonghaloi haidana thonghandriba khangaba imong asida thabak nomnanaba noi mayam ama laklaga ichana kaidobugi amuk chak thongduino aduna ne thonghandribani nungsu athokna nungsi khreda ko hanubi nangse hayeng kitang ngairi hanubi sidoba kuidraba nangna atok yamna phattaba nangna sikrabasune nangi phattabadudi ne sungkaw hai kawraroi hai mauchin thibi ahallaman seba tawningdabi nama napana waraktabi nakhoigi nawong adudani ne aina ichanupada tamliba paw mayam ase khangabra ima ipaga di palakanuda atai haibana haibani adugane aina ahallaman seba tawningradi hanubi nangonda chak chakhom amata thongduna pijaramoi haibase imana khang ai saure khanbase ekta yade ima yareda ai sum sauning gadore saurabadi na tu ase phudana adudi ngamde nangsu aina hairibasini ngasidi ne nang yam kainom tawi na tu asina semjin khre harisini nang aina kari semjilage thaning de asukam no babu phattaba hanubi sibu kaino hey aina nangonda nachindu yam kangano haiba natro nang khangni nang ayoma ino nakuto hanek de yawrei dubo nang mu ngawrabra ba kari ngawba nachindu khungano haiba si yaroini nang nakhoi na ma sina ngangi ba mayam se nana do ta dro ma na ngangi mayam se aina khumdaba yaba waraba hey aigi jinthaktaga su adum khumine nachinna do da thajangi nang khumkhodana nang khumni adum khumni noina isibo kaini na khange ha noigi na chin pena na ba ngangi aibunu sum taraga layu haiba aduni ne nongonda hairabasu kaisu yagadaba leite o phuro ichanu pa se semdi semjin ramar nahang khaiga manare eba hai imagi thomba khummin khai phu makhut makhonga do thudi unuko hore numidang chak amuk thongba yaroi nai haibani ne karino du yam kanna thare iduba hanubi nang pelaba natro hore numidang chak kaina numidang di khangni nangi chak saruk ado hu hapchingi aduga nang chak hore numidang gi chak ti icha nupa ahal ga chage nang daro mau ahal sulairi kaino asumna kabok leba thombana machin kale haiduna he toina phubirame laika gi miwa ngangnabi mau singso makhoi gi imungi wari da nungai jari nupi amana kaino
ꯃꯁꯤꯒꯤ ꯊꯣꯝꯕ ꯍꯥꯏꯕ ꯅꯨꯄꯥ ꯑꯁꯤꯅ ꯃꯇꯨ ꯑꯁꯤ ꯅꯨꯃꯤꯠ ꯍꯦꯛ ꯈꯨꯗꯤꯡꯒꯤ ꯁꯥ ꯁꯟ ꯐꯨꯕꯗꯧꯅ ꯑꯗꯨꯝ ꯐꯨꯔꯤꯁꯤꯕꯨ ꯅꯠꯇꯦ ꯀꯔꯤꯒꯤꯅꯣ ꯍꯥꯏꯕꯅꯤꯗ ꯁꯤꯕꯨ ꯍꯣ ꯈꯪꯗꯦ ꯈꯪꯗꯦ ꯁꯨꯃꯥꯏꯅꯗ ꯑꯗꯨꯝ ꯇꯧꯔꯒ ꯂꯩꯖꯔꯕꯅꯤ ꯃꯈꯣꯏ ꯃꯃꯥ ꯑꯁꯤꯁꯨ ꯌꯥꯝ ꯐꯠꯇꯦ ꯍꯥꯏ ꯃꯥꯅ ꯏꯟꯁꯤꯟꯗꯨꯅ ꯃꯃꯧ ꯑꯁꯦ ꯐꯨꯍꯜꯂꯤ ꯏꯁ ꯃꯁꯤꯒꯤ ꯍꯅꯨꯕꯤꯁꯦ ꯑꯩꯒꯤ ꯏꯅꯦꯝꯄꯣꯛꯀ ꯑꯣꯏꯔꯝꯗꯕ ꯑꯣꯟꯊꯣꯛꯅ ꯐꯈ꯭ꯔꯦ ꯑꯩꯒꯤ ꯏꯅꯦꯝꯄꯣꯛꯀ ꯑꯣꯏꯔꯝꯂꯕꯗꯤꯅꯦ ꯅꯍꯥꯟꯅ ꯍꯥꯠꯇꯣꯛꯈ꯭ꯔꯅꯤ ꯋꯥꯏ ꯆꯤꯟꯅꯅꯕꯅꯤ ꯍ ꯑꯗ ꯇꯥꯏꯍꯦ ꯑꯗꯣ ꯊꯣꯝꯕꯒꯤ ꯃꯌꯥꯝꯕ ꯑꯁꯤꯗꯤ ꯃꯃꯥꯅ ꯐꯅ ꯍꯥꯏꯔꯕꯁꯨ ꯃꯇꯨꯒꯁꯦ ꯁꯨꯡꯐꯨ ꯍꯦꯛ ꯐꯨꯕ ꯅꯠꯇꯦꯗ ꯅꯠꯇꯦꯅꯦ ꯑꯁꯤꯒꯨꯝꯕ ꯅꯨꯄꯥ ꯑꯁꯤ ꯅꯠꯇ꯭ꯔꯣ ꯑꯩꯈꯣꯏꯅ ꯄꯥꯝꯂꯤꯕꯁꯦ ꯃꯥꯅꯦ ꯃꯥꯅꯦ ꯊꯣꯝꯕ ꯍꯥꯏꯕ ꯅꯨꯄꯥ ꯑꯁꯤꯗꯤꯅꯦ ꯃꯄꯣꯛ ꯇꯔꯦꯠꯇꯁꯨꯅꯦ ꯋꯥꯏꯊꯨꯡꯅꯗꯕ ꯍꯥꯏꯗꯅ ꯂꯥꯏꯕꯨ ꯈꯨꯔꯨꯝꯕ ꯌꯥꯏꯗ ꯍꯥꯏꯖꯕꯒꯤ ꯋꯥꯅꯤ ꯀꯕꯣꯛꯂꯩꯁꯤꯁꯨꯅꯦ ꯃꯆꯤꯟꯗꯤ ꯑꯣꯈꯥꯛ ꯀꯟꯕꯅꯤꯀꯣ ꯑꯗꯨꯅ ꯐꯨꯔꯤꯔꯁꯨ ꯀꯅꯥꯅ ꯈꯪꯕꯅꯣ ꯊꯣꯟꯕꯅꯅꯦ ꯈꯔꯒ ꯐꯦꯡꯕꯁꯤꯒ ꯑꯣ ꯀꯟꯕꯨꯗꯤ ꯀꯟꯕꯅꯦ ꯃꯤꯅ ꯋꯥ ꯑꯃ ꯍꯥꯏꯕꯗ ꯃꯥꯅꯅꯦ 3-4ꯔꯛꯇꯤ ꯈꯨꯝꯍꯧꯗꯕ ꯌꯥꯗꯕꯅꯦ ꯑꯣ ꯈꯨꯂꯪꯒ ꯀꯨꯝꯃꯤꯟꯅꯕꯁꯦ ꯑꯩꯈꯣꯏ ꯋꯥ ꯑꯝꯇ ꯉꯥꯡꯕ ꯐꯪꯕ ꯅꯠꯇꯦ ꯍꯦꯛ ꯍꯧꯕꯗꯒꯤ ꯂꯣꯏꯕ ꯐꯥꯎꯕ ꯃꯥꯅ ꯑꯗꯨꯝ ꯉꯥꯡꯗꯣꯏꯅꯤ ꯃꯤꯅ ꯇꯥꯅꯤꯡꯉꯤ ꯈꯪꯗꯦ ꯇꯥꯅꯤꯡꯗꯦ ꯈꯪꯗꯦ ꯑꯗꯨꯝ ꯉꯥꯡꯗꯣꯔꯤꯕꯅꯤ ꯑꯁꯨꯝꯅ ꯃꯇꯝ ꯈꯔ ꯍꯧꯈ꯭ꯔꯦ ꯑꯗꯨꯕꯨ ꯊꯣꯝꯕꯒꯤ ꯃꯃꯥ ꯑꯃꯨꯕꯤꯗꯤ ꯃꯆꯥꯁꯤꯡꯒꯤ ꯌꯨꯝ ꯀꯥꯏꯅꯅꯕ ꯏꯟꯁꯤꯟꯕ ꯅꯣꯡꯃ ꯅꯣꯡꯃꯒꯤ ꯁꯨꯝ ꯍꯦꯟꯖꯤꯜꯂꯛꯏ ꯀꯔꯤ ꯋꯥꯈꯜꯕꯨ ꯈꯜꯂꯤꯕꯅꯣ ꯍꯥꯏꯕ ꯈꯪꯗꯦ ꯑꯃꯨꯕꯤꯅ ꯏꯃꯥꯒꯤ ꯆꯥꯎꯊꯣꯏ ꯊꯣꯝꯕ ꯅꯈꯣꯏ ꯑꯅꯤꯒꯤ ꯃꯔꯛꯇ ꯅꯆꯦꯒꯤ ꯃꯌꯨꯝꯗ ꯀꯅꯥꯅꯣꯃ ꯆꯠꯂꯨꯆꯣ ꯅꯆꯦꯗꯣ ꯑꯩꯅ ꯂꯥꯛꯇꯕ ꯌꯥꯗꯦ ꯍꯥꯏꯗꯨꯅ ꯈꯔ ꯑꯃꯨꯛꯇ ꯍꯥꯏꯔꯨꯆꯣ ꯆꯥꯎꯊꯣꯏꯅ ꯑꯩꯗꯤ ꯉꯝꯖꯔꯔꯣꯏ ꯏꯃꯥ ꯏꯆꯦꯅ ꯌꯨꯝꯁꯤꯗ ꯂꯥꯛꯈꯤꯗ꯭ꯔꯤꯕꯒꯤ ꯃꯔꯝ ꯏꯃꯥꯅ ꯅꯠꯇ꯭ꯔꯣ ꯑꯗꯨꯅ ꯍꯥꯏꯅꯤꯡꯂꯕꯁꯨ ꯏꯃꯥ ꯆꯠꯂꯒ ꯍꯥꯏ ꯑꯩꯗꯤ ꯉꯝꯃꯣꯏ ꯊꯣꯝꯕꯅ ꯑꯩꯁꯨ ꯇꯜꯂꯦ ꯏꯃꯥꯅ ꯏꯆꯦꯗꯨꯕꯨ ꯎꯕ ꯌꯥꯗꯦ ꯃꯤꯒꯤ ꯃꯇꯩ ꯃꯅꯥꯎ ꯑꯗꯨꯛ ꯅꯨꯡꯉꯥꯏꯅ ꯏꯪꯅ ꯆꯤꯛꯅ ꯂꯩꯔꯤꯕꯗꯨꯕꯨ ꯈꯥꯏꯅꯔꯣꯏ ꯑꯗꯨꯗꯒꯤ ꯏꯕꯥꯏꯗꯨꯅ ꯁꯥꯎꯗꯨꯅ ꯂꯥꯛꯍꯟꯈꯤꯗ꯭ꯔꯤꯕ ꯅꯠꯇ꯭ꯔꯣ ꯍꯥꯏ ꯑꯉꯥꯎꯕ ꯑꯅꯤ ꯅꯣꯏ ꯀꯩ ꯈꯪꯉꯤ ꯏꯃꯥꯒꯤ ꯊꯣꯝꯕ ꯅꯪꯁꯦ ꯃꯃꯥ ꯑꯩ ꯈ꯭ꯋꯥꯏꯗꯒꯤ ꯅꯤꯡꯕ ꯏꯆꯥ ꯅꯨꯄꯥꯅꯦ ꯍꯥꯏꯗꯅ ꯑꯩꯅꯗꯤ ꯈꯟꯕꯅꯤ ꯑꯗꯨꯒ ꯅꯪꯁꯨ ꯅꯌꯥꯝꯕ ꯅꯨꯄꯤꯅ ꯉꯝꯕ ꯑꯁꯤꯒ ꯑꯃꯨꯛ ꯃꯥꯟꯅꯁꯜꯂꯛꯑꯕ ꯏꯃꯥꯒꯤ ꯑꯗꯨꯒꯨꯝꯕ ꯋꯥꯉꯥꯡ ꯑꯗꯨꯅꯅꯦ ꯅꯃꯧ ꯑꯃꯠꯇꯅ ꯏꯃꯥꯕꯨ ꯅꯨꯡꯁꯤꯗ꯭ꯔꯤꯕꯗꯣ ꯏꯃꯥ ꯑꯩꯁꯨ ꯏꯆꯦ ꯀꯧꯕ ꯆꯠꯄꯗꯤ ꯉꯝꯃꯣꯏꯀꯣ ꯑꯩꯈꯣꯏ ꯏꯕꯥꯏꯗꯣ ꯁꯥꯁꯨ ꯌꯥꯝꯅ ꯁꯥꯊꯤꯕꯅꯤ ꯑꯗꯨꯅ ꯑꯩ ꯇꯜꯂꯤ ꯍꯥꯏ ꯅꯪꯁꯨ ꯌꯥꯝꯅ ꯀꯟꯕꯗꯥꯏꯅꯦ ꯍꯥ ꯅꯕꯥꯏꯗꯣ ꯃꯤ ꯎꯗ ꯎꯁꯤꯜꯂꯛꯇ꯭ꯔꯒꯅ ꯇꯞ ꯇꯥꯕ ꯃꯈꯩ ꯍꯦꯛ ꯐꯨꯗꯠꯂꯝꯃꯣ ꯏꯆꯥꯁꯤꯗꯤ ꯀꯩꯗꯧꯖꯔꯨꯅꯤꯒꯦ ꯃꯣꯏꯅ ꯃꯤꯒꯤ ꯃꯌꯨꯝꯗꯨꯗ ꯆꯠꯂꯒ ꯃꯤ ꯃꯆꯥꯗꯣ ꯑꯩꯅ ꯐꯨꯔꯨꯆꯣ ꯍꯥꯏꯔꯤꯕ ꯇꯦꯅꯦ ꯑꯗꯨꯁꯨ ꯃꯤꯗꯨꯅꯒ ꯂꯥꯟꯕ ꯑꯣꯏꯔꯗꯤ ꯐꯩꯌꯦꯕ ꯏꯃꯥ ꯅꯪꯁꯤꯕꯨ ꯀꯔꯝꯕ ꯃꯃꯥꯅꯣ ꯅꯆꯥꯗꯕꯨ ꯃꯤ ꯐꯨꯔꯨꯆꯣꯅ ꯏꯟꯁꯤꯜꯂꯤꯁꯤꯕꯨ ꯑꯉꯛꯄꯅꯤꯍꯦ ꯅꯪꯁꯦ ꯊꯥꯖꯅ ꯀꯩꯅꯣ ꯃꯁꯤ ꯅꯨꯄꯥꯁꯤꯅ ꯉꯁꯥꯏꯗꯒꯤ ꯃꯃꯥꯒꯤ ꯃꯅꯥꯛꯁꯤꯗ ꯁꯨꯝ ꯂꯩꯔꯤꯁꯤꯕꯣ ꯑꯁꯤꯅ ꯑꯐꯕ ꯋꯥ ꯑꯝꯇꯗꯤ ꯍꯥꯏꯔꯝꯃꯣꯏ ꯃꯃꯥ ꯑꯃ ꯑꯣꯏꯕꯒꯤ ꯃꯆꯥꯁꯤꯡ ꯑꯁꯤꯗ ꯐꯅꯅꯕ ꯍꯥꯏꯕꯗꯤ ꯑꯣꯏꯔꯝꯃꯣꯏ ꯃꯤ ꯈꯠꯅꯅꯕ ꯏꯟꯁꯤꯟꯕ ꯉꯥꯛꯇ ꯑꯣꯏꯔꯝꯒꯅꯤꯕ ꯍꯣ ꯍꯥꯏꯗ꯭ꯔꯕꯗꯤ ꯀꯩꯅꯣ ꯅꯣꯏꯕꯨ ꯅꯨꯄꯥ ꯅꯠꯇ꯭ꯔꯣ ꯍꯥ ꯅꯨꯄꯥ ꯍꯥꯏꯕꯁꯤꯗꯤꯅꯦ ꯃꯤꯔꯛ ꯇꯤꯟꯕꯗ ꯅꯨꯄꯥ ꯊꯣꯛꯅ ꯍꯤꯡꯒꯗꯕ ꯄꯥꯕꯗꯨ ꯃꯇꯪꯒ ꯂꯩꯖꯔꯝꯂꯕꯗꯤ ꯏꯃꯥꯅ ꯀꯌꯥꯝ ꯌꯥꯝꯅ ꯅꯨꯄꯤ ꯊꯣꯛꯅ ꯍꯤꯡꯕ ꯄꯥꯕꯅ ꯀꯌꯥꯝ ꯅꯨꯄꯥ ꯊꯣꯛꯅ ꯍꯤꯡꯕ ꯍꯥꯏꯕꯗꯣ ꯈꯪꯖꯔꯝꯒꯗꯕꯅꯤ ꯃꯈꯣꯏ ꯇꯥꯆꯧ ꯇꯥꯕꯤꯔꯕ꯭ꯔꯣ ꯆꯥꯛ ꯂꯣꯏꯔꯦ ꯆꯥꯊꯣꯛꯅꯕ ꯇꯧꯕꯤꯔꯣ ꯇꯨ ꯀꯧꯔꯛꯑꯦ ꯇꯨ ꯅꯪꯒꯤ ꯅꯨꯄꯤ ꯃꯅꯦꯝꯗ ꯄꯤꯖꯅꯤꯡꯗꯕꯤ ꯑꯁꯦ ꯏꯃꯥ ꯏꯆꯥ ꯋꯥꯔꯤ ꯁꯥꯕ ꯐꯥꯎꯕ ꯃꯥꯅ ꯁꯥꯍꯟꯅꯤꯡꯗꯦꯅꯦ ꯇꯧꯔꯤꯕ ꯃꯈꯣꯏ ꯇꯥꯆꯧ ꯇꯥꯕꯤꯗ꯭ꯔꯕꯣ ꯍꯥꯏ ꯀꯔꯤꯒꯤꯅꯣ ꯅꯪꯅ ꯏꯃꯥ ꯏꯆꯥ ꯋꯥꯔꯤ ꯁꯥꯕꯁꯤ ꯐꯥꯎꯕ ꯄꯥꯅꯔꯤꯕꯁꯤꯕꯣ ꯍꯣ ꯈꯔ ꯄꯥꯅꯗꯕ ꯌꯥꯗꯕ ꯏꯃꯥꯗꯤ ꯅꯆꯥꯁꯤꯡ ꯑꯗꯨꯗ ꯑꯐꯕ ꯋꯥꯁꯨ ꯑꯃꯠꯇ ꯍꯥꯏꯔꯝꯃꯣꯏ ꯑꯗꯨꯅ ꯑꯩꯗꯤ ꯑꯩꯒꯤ ꯅꯨꯄꯥꯅ ꯏꯃꯥꯒꯤ ꯃꯅꯥꯛꯇ ꯆꯪꯈꯤꯕꯁꯦ ꯄꯨꯛꯅꯤꯡꯁꯤ ꯌꯥꯝꯅ ꯃꯤꯄꯥꯏꯖꯩ ꯃꯈꯣꯏ ꯇꯥꯆꯧ ꯆꯥꯛ ꯊꯤꯔꯦ ꯂꯥꯛꯑꯣ ꯍꯣꯏ ꯂꯥꯛꯑꯒꯦ ꯏꯃꯥ ꯑꯩ ꯆꯠꯂꯦꯍꯦ ꯑꯗꯣ ꯏꯆꯦꯒꯤ ꯃꯌꯨꯝꯗ ꯆꯠꯄꯒꯤꯗꯨꯗꯤ ꯑꯩꯗꯤ ꯉꯝꯖꯔꯔꯣꯏꯀꯣ ꯑꯩꯈꯣꯏ ꯊꯣꯡꯕꯒ ꯈꯟꯅꯍꯧꯔꯣ ꯍꯥꯏ ꯅꯨꯄꯤꯅ ꯉꯝꯕꯧ ꯏꯃꯥ ꯑꯩꯁꯨ ꯆꯪꯉꯒꯦ ꯑꯩꯁꯨ ꯆꯞ ꯃꯥꯟꯅꯩ ꯆꯠꯄ ꯉꯝꯃꯣꯏ ꯆꯠꯇꯕ ꯌꯥꯗꯦ ꯍꯥꯏꯔꯒꯅ ꯏꯃꯥ ꯑꯣꯏꯅ ꯑꯗꯨꯝ ꯆꯠꯄꯤꯔꯨꯔꯣ ꯑꯗꯨꯕꯨ ꯍꯅꯨꯕꯤ ꯑꯩꯅ ꯆꯠꯄ ꯉꯝꯕ꯭ꯔꯣ ꯍꯥ ꯅꯈꯣꯏꯁꯦ ꯅꯃꯥ ꯑꯩꯅ ꯋꯥ ꯑꯃꯠꯇ ꯍꯥꯏꯕꯗ ꯇꯥꯕ ꯅꯠꯇꯦꯅꯦ ꯍꯥ ꯍꯩꯃꯥ ꯂꯩꯔꯝꯗ꯭ꯔꯦꯅꯦꯍꯦ ꯑꯩꯅ ꯉꯥꯡꯉꯤꯀꯥꯁꯦ ꯇꯥꯗꯈꯩ ꯆꯪꯈꯤꯕ ꯑꯁꯤꯅ ꯃꯇꯨꯒꯤ ꯃꯅꯥꯛꯇ ꯑꯃꯨꯛ ꯆꯪꯉꯤ ꯑꯣꯏꯔꯝꯅꯤꯅꯦ ꯊꯣꯝꯕꯅ ꯅꯨꯄꯤ ꯀꯩ ꯏꯟꯖꯥꯡ ꯊꯣꯡꯉꯤꯅꯣ ꯅꯪꯕꯣ ꯏꯆꯦ ꯍꯣꯏꯗꯒꯤ ꯉꯔꯥꯡ ꯍꯪꯒꯥꯝ ꯃꯆꯥ ꯈꯔ ꯄꯤꯔꯛꯑꯦ
ꯁꯤ ꯑꯣꯏꯅ ꯍꯦꯛꯇ ꯊꯣꯡꯖꯤꯜꯂꯤ ꯑꯗꯣ ꯊꯕꯛ ꯆꯠꯄꯤꯗꯣꯏ ꯅꯠꯇ꯭ꯔꯣ ꯆꯠꯀꯗꯣꯏꯅꯤ ꯑꯉꯥꯡꯗꯤ ꯀꯥꯏꯗ ꯑꯃꯨꯛ ꯆꯠꯈ꯭ꯔꯦ ꯃꯈꯥꯒꯤ ꯏꯆꯦ ꯊꯣꯏꯕꯤꯒꯤ ꯃꯆꯥꯅꯨꯄꯥꯒ ꯃꯈꯣꯏꯗ ꯉꯥ ꯊꯣꯡꯉꯦ ꯍꯥꯏꯗꯨꯅ ꯆꯥꯔꯨꯁꯦ ꯍꯥꯏꯗꯨꯅ ꯅꯝꯗꯅ ꯄꯨꯔꯒ ꯆꯠꯈ꯭ꯔꯦ ꯆꯠꯈ꯭ꯔꯅꯣ ꯍꯥꯏꯕꯕꯨ ꯌꯥꯗꯦ ꯃꯥꯕꯨ ꯃꯗꯨꯒꯤ ꯑꯉꯥꯡ ꯑꯗꯨꯒ ꯏꯇꯠ ꯇꯠꯇꯅ ꯈꯠꯅꯗꯅ ꯂꯩꯕꯗꯥꯏꯅꯦ ꯈꯠꯁꯨ ꯈꯠꯅꯅꯤ ꯇꯤꯟꯁꯨ ꯇꯤꯟꯅꯅꯤ ꯂꯝ ꯍꯦꯟꯕꯁꯨ ꯆꯞ ꯍꯦꯛ ꯃꯥꯟꯅꯩ ꯑꯗꯨꯅꯅꯦ ꯃꯈꯣꯏ ꯑꯅꯤꯅ ꯀꯥꯏꯅꯗ꯭ꯔꯤꯁꯦ ꯅꯇꯨ ꯃꯅꯥꯛꯇ ꯆꯪꯕꯒꯤꯅꯤꯅꯦ ꯍꯥ ꯑꯩꯅ ꯉꯥꯡꯕ ꯋꯥꯒ ꯑꯃꯠꯇ ꯇꯥꯗ꯭ꯔꯤꯕꯁꯦ ꯀꯔꯤꯅꯣ ꯏꯃꯥꯅ ꯇꯥꯟꯅꯗꯅ ꯈꯠꯅꯍꯧꯔꯤꯁꯤꯕꯣ 이따이 이나 와리 사버시고 야드봐. 오 숨크레 이자세 뽕솜 핵 숨크레. 나도 똥감비야시나 낭세 뽕솜 숨크레니 붕어. 아스 이마 다닝데다. 아이나 그래도보기나 자아시데 숨거더리게. 농암바다기 놈이 따바 파워. 나보 팠다봐도 ꯉꯥꯡꯗꯨꯅ ꯑꯗꯨꯝ ꯂꯩ ꯈꯟꯗꯨꯅ ꯑꯗꯨꯝ ꯂꯩ. 또도 시다보 숨데 하이베 야리브로. 나하 마카이디 마마 앵원다 와 아무땅 하이베다 짱신두나 푸버니. ꯑꯗꯨꯒ ꯉꯁꯤꯗꯤ ꯇꯥꯗꯨꯅ ꯂꯩꯔꯤꯕꯁꯤ ꯎꯔꯦꯗꯅ ꯏꯃꯥ ꯅꯆꯥ ꯅꯃꯧ ꯈꯠꯅꯕ ꯑꯗꯨꯛ ꯌꯥꯝꯅ ꯄꯥꯝꯂꯤꯕꯁꯤꯕꯨ ꯀꯔꯤꯒꯤꯅꯣ ꯅꯃꯧ ꯑꯃꯗꯤ ꯅꯁꯨ ꯅꯨꯡꯁꯤꯕ ꯈꯪꯗꯕ ꯅꯪꯗꯤ ꯅꯆꯥꯁꯦ ꯅꯨꯄꯤ ꯊꯤꯍꯟꯗꯅ ꯄꯥꯈꯪ ꯑꯣꯏꯍꯜꯂꯒ ꯑꯗꯨꯝ ꯊꯝꯃꯝꯕ ꯌꯥꯗ꯭ꯔꯣ ꯑꯩꯈꯣꯏꯅ ꯋꯥꯔꯤꯕꯁꯦ ꯑꯗꯨ ꯑꯣꯏꯔꯕꯗꯤ ꯋꯥꯔꯝꯂꯣꯏꯗꯕꯅꯤ ꯍꯩ ꯁꯛꯊꯤꯕꯤ ꯁꯒꯣꯜ ꯂꯨꯈ꯭ꯔꯥꯕꯤ ꯃꯥꯟꯕꯤ ꯅꯪꯕꯨ ꯏꯆꯥ ꯑꯁꯤꯅ ꯌꯥꯝꯅ ꯄꯥꯝꯃꯝꯃꯅꯤꯅꯦꯍꯦ ꯅꯪꯗ ꯂꯩꯕꯤꯔꯛꯀꯅꯨ ꯌꯥꯗ꯭ꯔꯣ ꯍꯥ ꯋꯥꯗꯅꯕ ꯍꯣ ꯄꯥꯝꯕꯒꯤ ꯅꯆꯥꯅꯨꯄꯥꯅꯅꯦ ꯑꯩꯕꯨ ꯀꯣꯏꯇꯥꯟ ꯇꯥꯟꯅꯔꯤꯕꯁꯦ ꯈꯪꯉꯦꯗꯅ ꯏꯃꯥꯅ ꯀꯌꯥꯝ ꯐꯖꯔꯗꯅ ꯑꯩꯕꯨ ꯁꯒꯣꯜ ꯂꯨꯈ꯭ꯔꯥꯕꯤ ꯃꯥꯜꯂꯦ ꯀꯥꯏꯅ ꯏꯃꯥꯗꯤ ꯍꯧꯗꯣꯡ ꯑꯃꯨꯕꯤꯕꯨ ꯃꯥꯜꯂꯤ ꯊꯣꯝꯕ ꯅꯇꯨ ꯑꯁꯤꯅ ꯑꯩꯉꯣꯟꯗ ꯉꯥꯡꯂꯤꯕꯁꯤ ꯅꯪ ꯑꯗꯨꯝ ꯐꯨꯒꯤꯗꯦ ꯍꯥꯏꯗ꯭ꯔꯗꯅ ꯇꯥꯗꯨꯅ ꯂꯩꯔꯤꯕꯅꯤꯅꯦ ꯅꯪ ꯏꯃꯥ ꯅꯪ ꯍꯌꯦꯡꯋꯥꯏ ꯁꯤꯔꯝꯗꯥꯏꯗ ꯈꯪꯒꯅꯤꯀꯣ ꯅꯪ ꯅꯨꯄꯤ ꯅꯆꯤꯟ ꯑꯗꯨ ꯈꯨꯝꯃꯨꯔꯅꯨ ꯌꯥꯔꯦ ꯏꯃꯥꯅ ꯉꯥꯡꯂꯤꯕ ꯃꯌꯥꯝꯁꯤꯕꯨ ꯀꯅꯥꯅ ꯁꯥꯎꯔ ꯈꯨꯝꯃꯣꯏꯗꯣꯏꯅꯣ ꯃꯤ ꯈꯨꯗꯤꯡꯃꯛ ꯂꯣꯏ ꯈꯨꯝꯅꯤꯌꯦ ꯊꯣꯝꯕ ꯃꯆꯤꯟꯕꯥꯟ ꯑꯗꯨꯗ ꯊꯥꯖꯜꯂꯨꯅꯦꯍꯦ ꯃꯁꯦ ꯅꯪꯁꯨ ꯅꯨꯄꯤꯅ ꯉꯝꯂꯕ꯭ꯔꯣ ꯊꯥꯖꯜꯂꯨꯅꯦ ꯅꯪꯕꯣ ꯏꯃꯥ ꯌꯥꯔꯦꯗ ꯑꯩ ꯁꯨꯝ ꯁꯥꯎꯔꯛꯑꯅꯤ ꯅꯪꯅ ꯁꯥꯎꯔꯒ ꯅꯇꯨꯁꯤꯗ ꯐꯨꯕꯗꯨꯅꯦ ꯑꯩꯅ 이mitꯁꯦ ꯄꯦꯟꯅ ꯌꯦꯡꯅꯤꯡꯉꯤꯁꯦ ꯌꯥꯝ ꯌꯦꯡꯅꯤꯡꯂꯤꯕ ꯏꯃꯥꯒꯤ ꯅꯃꯤꯠꯇꯣ ꯆꯩ ꯑꯃꯅ ꯍꯦꯛ ꯊꯤꯟꯇꯠꯂꯒ ꯐꯒꯗꯕꯅꯤ ꯈꯨꯝꯃꯨꯔꯅꯨꯗ ꯀꯣꯛꯇꯣꯛꯄ ꯀꯩꯗꯧꯒꯦ ꯅꯪꯕꯣ ꯅꯆꯤꯟ ꯑꯗꯨꯗ ꯊꯥꯖꯜꯂꯛꯀꯅꯤꯀꯣ ꯏꯃꯥ ꯅꯪꯁꯨ ꯇꯣꯛꯑꯣ ꯇꯥꯅꯤꯡꯗ꯭ꯔꯦ ꯌꯥꯝꯅ ꯀꯕꯣꯛꯂꯩꯗꯨ ꯃꯄꯨꯔꯣꯏꯕꯅ ꯉꯥꯡꯂꯤꯕꯗꯨ ꯇꯥꯗꯅ ꯁꯨꯝ ꯈꯨꯝꯗꯨꯅ ꯂꯩ ꯃꯃꯥ ꯑꯃꯨꯕꯤꯁꯨ ꯂꯦꯞꯄ ꯂꯩꯇꯅ ꯑꯗꯨꯃꯛ ꯉꯥꯡꯂꯤ ꯈꯪꯍꯧꯗꯦ ꯊꯣꯝꯕ ꯆꯪꯁꯤꯜꯂꯛꯇꯨꯅ ꯀꯕꯣꯛꯂꯩꯗ ꯀꯥꯎꯔꯛꯂꯝꯃꯤ ꯑꯌꯣꯃ ꯍꯤꯡꯆꯥꯕ ꯁꯤꯔꯦꯗ ꯀꯩꯅꯣ ꯅꯪꯅꯁꯨ ꯌꯥꯝ ꯐꯠꯇ꯭ꯔꯤꯁꯤꯕꯣ ꯑꯩꯁꯦ ꯍꯥꯠꯀꯦꯒ ꯍꯥꯠꯂꯣ ꯅꯈꯣꯏ ꯅꯃꯥꯅ ꯆꯥꯒꯤ ꯃꯔꯛꯁꯤꯗꯅꯦ ꯑꯩ ꯂꯩꯕ ꯉꯝꯖꯗ꯭ꯔꯦ ꯇꯁ ꯈꯪꯕ꯭ꯔꯗꯣ ꯈꯔ ꯀꯟꯅ ꯀꯥꯎꯁꯤꯜꯂꯨꯅꯦꯍꯦ ꯉꯥꯡꯈꯣꯗꯅ ꯅꯆꯤꯟꯗꯣ ꯏꯃꯥꯒꯤ ꯊꯣꯝꯕ ꯌꯥꯝꯅ ꯈꯨꯝꯂꯤꯕ ꯃꯆꯤꯟ ꯑꯗꯨꯁꯨꯅꯦ ꯊꯨꯒꯥꯏꯔꯝꯃꯨ ꯍꯣꯔꯦꯟ ꯆꯥꯛ ꯆꯥꯕ ꯌꯥꯗꯅꯕ ꯆꯩꯗꯨ ꯀꯔꯥꯏ ꯆꯠꯈ꯭ꯔꯦ ꯈꯨꯝꯈꯤꯗ꯭ꯔꯥ ꯍꯥ ꯅꯪ ꯈꯨꯝꯈꯤꯗ꯭ꯔꯕ ꯑꯩꯅ ꯅꯆꯤꯟ ꯀꯟꯒꯅꯣ ꯍꯥꯏꯕꯗꯣ ꯅꯪ ꯁꯨꯝ ꯀꯜꯂꯤꯁꯤ ꯀꯩꯒꯤꯅꯣ ꯍꯣꯏ ꯃꯥ ꯑꯩ ꯁꯤꯔꯦ ꯑꯩꯕꯨ ꯂꯧꯕ ꯂꯥꯛꯑꯣ ꯑꯩ ꯃꯐꯝꯁꯤꯗꯅꯦ ꯑꯝꯇ ꯂꯩꯅꯤꯡꯗ꯭ꯔꯦ ꯍꯥꯏꯁꯤꯅꯦ ꯑꯌꯣ ꯍꯩ ꯈꯔ ꯀꯟꯅ ꯀꯜꯂꯨꯅꯦꯍꯦ ꯅꯪꯕꯣ ꯀꯜꯂꯤꯕꯗꯣ ꯏꯃꯥꯅ ꯄꯥꯝꯂꯤꯕ ꯆꯥꯡ ꯑꯁꯤ ꯌꯧꯗ꯭ꯔꯤ ꯍꯩꯃ ꯑꯌꯣ ꯏꯃꯥ ꯍꯦ ꯀꯔꯤꯅꯣꯅꯦꯍꯦ ꯃꯤ ꯑꯣꯟꯅꯔꯦꯅꯦ ꯅꯪꯕꯣ ꯍꯧꯖꯤꯛ ꯀꯜꯂꯛꯏꯗꯨꯗꯤ ꯏꯃꯥꯗꯅꯤꯅꯦꯍꯦ ꯆꯟꯗꯥꯟ ꯅꯪꯕꯣ ꯍꯣ ꯏꯃꯥꯗꯅꯦ ꯑꯩꯅ ꯀꯜꯂꯤꯁꯦ ꯅꯨꯃꯤꯠ ꯆꯨꯞꯄꯒꯤ ꯅꯆꯥ ꯅꯃꯧ ꯈꯠꯅꯅꯕꯗ ꯁꯤꯜꯂꯒ ꯂꯩꯕ ꯏꯃꯥꯗ ꯍꯥꯟꯅ ꯐꯨꯔꯒ ꯂꯣꯏꯔꯦ ꯅꯨꯡꯉꯥꯏꯕ꯭ꯔꯥ ꯍꯥ ꯏꯃꯥꯁꯨ ꯅꯨꯡꯉꯥꯏꯕ꯭ꯔꯕ ꯑꯩꯅ ꯅꯍꯥꯟꯃꯈꯩ ꯑꯩꯒꯤ ꯅꯨꯄꯤꯗ ꯐꯨꯔꯤꯁꯤꯁꯨꯅꯦ ꯁꯨꯃꯥꯏꯅꯅꯦ ꯃꯥꯅ ꯅꯥꯔꯤꯁꯦ ꯅꯨꯡꯉꯥꯏꯕ꯭ꯔꯥ ꯌꯦꯡꯉꯣ ꯏꯃꯥ ꯍꯩ ꯅꯥꯏ ꯍꯥꯏꯕꯅꯤꯅꯦꯍꯦ ꯃꯆꯣꯛ ꯃꯄꯥꯛ ꯅꯥꯏꯗꯕꯧ ꯑꯌꯣ ꯍꯩꯃ ꯀꯌꯥꯗ ꯀꯟꯅ ꯀꯜꯂꯤꯕꯅꯣꯅꯦ ꯃꯗꯨꯗꯗꯤ ꯑꯁꯨꯃꯥꯏꯅ ꯀꯟꯗꯦꯅꯦ ꯑꯌꯣ ꯅꯥꯏ ꯍꯥꯏꯕꯅꯤꯍꯦ ꯄꯥꯄꯤ ꯃꯆꯥ ꯅꯪꯕꯣ ꯏꯆꯥ ꯅꯨꯄꯥ ꯑꯍꯜꯒꯤꯗ ꯑꯩ ꯆꯦꯟꯖꯍꯧꯔꯒꯦꯗ ꯑꯩ ꯏꯃꯥ ꯅꯪ ꯆꯦꯟꯒꯤꯅꯨ ꯉꯥꯏꯈꯣ ꯅꯃꯧꯗ ꯐꯨꯕ ꯌꯥꯝꯅ ꯄꯥꯝꯕ ꯏꯃꯥꯁꯦ ꯅꯆꯥ ꯑꯩꯅ ꯐꯨꯖꯕ ꯇꯥꯔꯦ ꯉꯁꯤꯗꯤ ꯑꯩꯗ ꯆꯦꯟꯖꯈ꯭ꯔꯒꯦ ꯇꯥꯟꯅꯔꯛꯀꯅꯣꯃꯤ ꯅꯪꯕꯣ ꯍꯩ ꯆꯥꯎꯊꯣꯏ ꯏꯃꯥꯒꯤ ꯆꯥꯎꯊꯣꯏ ꯏꯃꯥꯁꯦ ꯅꯅꯥꯎ ꯅꯨꯄꯥ ꯍꯤꯡꯆꯥꯕꯁꯤꯅ ꯍꯥꯠꯇꯧꯔꯦꯅꯦ ꯅꯪꯕꯣ ꯍꯩꯃ ꯃꯈꯣꯏ ꯇꯥꯆꯧ ꯏꯃꯥꯁꯦ ꯊꯣꯝꯕꯅ ꯐꯨꯕꯤꯔꯛꯑ ꯃꯥꯜꯂꯦ ꯑꯩ ꯀꯧꯕ ꯃꯥꯜꯂꯦ ꯏꯃꯥ ꯀꯩꯗꯧꯔꯒꯦ ꯑꯗꯨ ꯌꯥꯝ ꯀꯟꯅ ꯆꯦꯜꯂꯛꯏꯗꯤ ꯅꯅꯥꯎ ꯅꯨꯄꯥꯅꯅꯦ ꯊꯥꯡ ꯏꯍꯦ ꯆꯩ ꯄꯥꯏꯔꯒꯅꯦ ꯑꯩ ꯍꯥꯠꯀꯅꯤꯅ ꯇꯥꯟꯅꯔꯛꯏꯕꯅꯤꯅꯦꯍꯦ ꯏꯃꯥ ꯍꯥꯠꯀꯦꯁꯨ ꯍꯥꯠꯆꯔꯁꯅꯨꯗ ꯏꯃꯥ ꯂꯩꯔ ꯀꯩꯗꯧꯅꯗꯣꯏꯅꯣ ꯅꯨꯃꯤꯠ ꯈꯨꯗꯤꯡꯒꯤ ꯅꯆꯥ ꯅꯃꯧ ꯈꯠꯅꯅꯕꯅꯤ ꯍꯩꯃ ꯅꯪꯁꯨ ꯅꯃꯥ ꯑꯩꯕꯨ ꯅꯨꯡꯁꯤꯗ꯭ꯔꯕ ꯍꯣ ꯏꯃꯥ ꯃꯃꯥ ꯅꯤꯡꯕ ꯃꯆꯥ ꯑꯁꯤꯁꯨ ꯍꯧꯖꯤꯛꯇꯤ ꯌꯥꯔꯛꯇ꯭ꯔꯕ꯭ꯔꯣ ꯍꯣ ꯌꯥꯗ꯭ꯔꯦ
ꯃꯇꯨ ꯅꯤꯡꯕ ꯏꯆꯥ ꯉꯥꯛꯇ ꯑꯣꯏꯅ ꯉꯥꯏꯈ꯭ꯔꯦ꯫ ꯇꯥꯆꯧ, ꯏꯃꯥꯒꯤ ꯃꯑꯣꯡꯁꯦ ꯑꯩ ꯈꯥꯡꯕ ꯉꯝꯗ꯭ꯔꯦ꯫ ꯏꯃꯥꯅ ꯃꯔꯣꯜ ꯑꯃ ꯃꯤꯊꯤꯟꯒꯥꯏ ꯑꯣꯏꯕꯅꯤ, ꯑꯩꯒꯤ ꯅꯨꯄꯤꯅ ꯃꯔꯣꯜ ꯑꯃ ꯃꯆꯤꯟ ꯀꯟꯕꯅꯤ꯫ ꯑꯩꯒꯤ ꯅꯨꯄꯤꯁꯦ ꯑꯩꯅ ꯐꯨꯕꯗ ꯁꯣꯏꯗꯅ ꯁꯤꯕ ꯇꯥꯔꯦ꯫ ꯊꯕꯥꯅ, ꯏꯕꯨꯡꯉꯣ ꯊꯣꯝꯕ, ꯅꯨꯄꯤꯅ ꯃꯆꯤꯟ ꯀꯟꯕ ꯍꯥꯏꯕꯁꯦ ꯅꯨꯄꯥ ꯑꯗꯨꯒꯤ ꯂꯩꯔꯤꯕ ꯏꯃꯨꯡ ꯑꯗꯨꯒꯤ ꯃꯈꯥ ꯌꯥꯝꯅ ꯄꯣꯟꯕꯅꯤꯅꯦꯍꯦ꯫ ꯑꯌꯣ, ꯑꯩꯅ ꯅꯥꯔꯤꯕꯁꯦ ꯀꯅꯥꯃꯠꯇ ꯍꯟꯅ ꯌꯦꯡꯕ ꯅꯠꯇꯦꯅꯦ, ꯍꯣꯏꯅ ꯊꯣꯛꯄ ꯑꯗꯨꯝ ꯉꯥꯡꯅꯗꯨꯅ ꯂꯩꯔꯤꯕꯁꯦ꯫ ꯍꯣ ꯏꯃꯥ, ꯅꯪꯕꯨ ꯅꯃꯧꯁꯤꯡꯗ ꯅꯆꯥꯅꯨꯄꯥꯅ ꯐꯨꯕꯗ ꯅꯣꯡꯃꯇ ꯈꯥꯝꯕ꯭ꯔꯣ? ꯏꯃꯥꯅ ꯅꯥꯔꯤꯕꯗꯨꯗꯤ ꯈꯖꯤꯛꯇꯪꯅꯤ, ꯀꯕꯣꯛꯂꯩꯅ ꯅꯨꯃꯤꯠ ꯈꯨꯗꯤꯡꯒꯤ ꯅꯥꯕꯅ ꯍꯦꯜꯂꯤꯕꯅꯤ꯫ ꯏꯃꯥꯁꯨ ꯈꯥꯡꯉꯨ ꯀꯩꯅꯣ꯫ ꯑꯁꯨꯝꯅ ꯅꯨꯃꯤꯠ ꯑꯁꯤꯗꯒꯤ ꯑꯃꯨꯕꯤꯁꯨ ꯃꯆꯥꯅ ꯐꯨꯕꯗꯒꯤ ꯃꯃꯧ ꯑꯃꯠꯇꯗ ꯈꯠꯅꯕ ꯍꯧꯈꯤꯗ꯭ꯔꯦ꯫ ꯃꯥꯅ ꯈꯠꯅꯕ ꯍꯧꯈꯤꯗꯕꯗꯒꯤ ꯀꯕꯣꯛꯂꯩꯒꯤ ꯃꯇꯩ ꯃꯅꯥꯎ ꯑꯃꯗꯤ ꯃꯅꯦꯝ ꯃꯃꯧ ꯈꯠꯅꯕ ꯑꯗꯨꯁꯨ ꯈꯠꯅꯈꯤꯗ꯭ꯔꯦ꯫ ꯅꯨꯃꯤꯠ ꯑꯗꯨꯗꯒꯤ ꯃꯈꯣꯏꯒꯤ ꯏꯃꯨꯡ ꯑꯗꯨ ꯅꯨꯡꯉꯥꯏꯅ ꯄꯥꯟꯈꯤꯔꯝꯃꯤ꯫